ꯑꯩꯅ ꯍꯦꯛ ꯆꯠꯊꯣꯛ ꯆꯠꯁꯤꯟ ꯇꯧꯕꯁꯦ ꯍꯦꯛ ꯌꯨꯝ ꯌꯧꯕ ꯏꯃꯥ ꯅꯪꯗꯣꯏ ꯆꯥꯛ ꯆꯥꯔꯕ꯭ꯔꯥ ꯑꯗꯨꯝ ꯍꯪꯉꯛꯀꯅꯤ ꯇꯦꯂꯤꯐꯣꯟ ꯇꯧꯔꯛꯀꯅꯤ ꯄꯥꯏꯔꯀꯥꯟꯗ ꯅꯪ ꯀꯔꯤ ꯏꯟꯖꯥꯡ ꯆꯥꯔꯦ ꯆꯥꯛ ꯆꯥꯔꯕ ꯆꯥꯗꯕ ꯅꯁꯥ ꯅꯨꯡꯉꯥꯏꯕ ꯅꯨꯡꯉꯥꯏꯇ꯭ꯔꯥ ꯑꯗꯨꯝ ꯍꯪꯒꯅꯤ ꯅꯪ ꯃꯟꯇ꯭ꯔꯤ ꯑꯣꯏꯔꯦ MLA ꯑꯣꯏꯔꯦ ꯑꯗꯨ ꯂꯩꯔꯛꯇꯕ ꯌꯥꯔꯣꯏ ꯁꯅꯥ ꯑꯗꯨ ꯁꯥꯗꯕ ꯐꯤ ꯑꯗꯨ ꯂꯩꯗꯕ ꯌꯥꯔꯣꯏ ꯁꯤ ꯏꯃꯥꯅ ꯅꯣꯡꯃꯇ ꯍꯥꯏ
Thank you.